ꯃꯌꯥꯝ ꯑꯩꯈꯣꯏ ꯉꯁꯤꯗꯤ ꯑꯆꯥꯄꯣꯠ ꯆꯥꯗꯣꯏꯅꯤ ꯏꯆꯟꯅꯨꯄꯤ ꯑꯅꯤꯒ ꯑꯗꯣ ꯑꯩꯈꯣꯏꯅ ꯆꯥꯗꯣꯏꯁꯦ ꯄꯥꯅꯤꯄꯨꯔꯤ ꯆꯥꯅꯤ ꯑꯗꯨꯗꯒꯤꯗꯤ ꯆꯤꯞꯁ ꯍꯣꯏ ꯆꯤꯞꯁ ꯀꯣ ꯑꯗꯨꯗꯒꯤꯗꯤ ꯀꯣꯜ ꯗ꯭ꯔꯤꯡꯛꯁ ꯑꯗꯨꯗꯒꯤꯗꯤ ꯀꯩꯅꯣ ꯁꯤꯗ ꯀꯩꯅꯣ ꯂꯩꯔꯦ ꯐ꯭ꯔꯨꯠꯁ ꯍꯣꯏ ꯐ꯭ꯔꯨꯠꯁ ꯃꯌꯥꯝ ꯑꯦꯄꯜ ꯕꯣꯔꯣꯏ ꯑꯗꯨꯗꯒꯤꯗꯤ ꯀꯣꯝꯂꯥ ꯑꯗꯨꯅꯤ ꯃꯌꯥꯝ ꯀꯣ ꯑꯗꯣ ꯑꯩꯈꯣꯏ ꯍꯧꯖꯤꯛ ꯆꯥꯅꯕ ꯇꯧꯔꯒꯦ ꯑꯗꯨꯅꯤ ꯃꯌꯥꯝ ꯌꯦꯡꯃꯤꯟꯅꯔꯁꯤ ꯉꯜꯂꯝꯃꯣꯏꯔꯣ ꯍꯣꯏ ꯑꯗꯣ ꯃꯌꯥꯝ ꯁꯤꯗ ꯄꯥꯅꯤꯄꯨꯔꯤ ꯂꯩꯔꯦ ꯍꯥꯏꯗꯤꯀꯣ ꯄꯨꯔꯤ ꯁꯤꯗ ꯂꯩꯔꯦ ꯑꯗꯨꯗꯒꯤ ꯁꯤꯗꯅ ꯀꯩꯅꯣ ꯂꯩꯔꯦ ꯃꯥꯒꯤ ꯃꯍꯤꯗꯣ ꯑꯗꯨꯒ ꯁꯤꯗꯅ ꯐ꯭ꯔꯨꯠꯁ ꯂꯩꯔꯦ ꯑꯗꯨꯗꯒꯤ ꯆꯤꯞꯁ ꯂꯩꯔꯦ ꯑꯗꯨꯗꯒꯤ ꯑꯥꯂꯨꯗꯣ ꯑꯗꯨꯒ ꯁꯤꯗꯅ ꯑꯩꯈꯣꯏꯒꯤ ꯀꯣꯜ ꯗ꯭ꯔꯤꯡ ꯁ꯭ꯄ꯭ꯔꯥꯏꯠꯅꯤꯀꯣ ꯑꯗꯨꯗꯤ ꯃꯌꯥꯝ ꯆꯥꯅꯕ ꯇꯧꯔꯒꯦ ꯑꯗꯣ ꯃꯌꯥꯝ ꯑꯩꯈꯣꯏ ꯆꯥꯕ ꯍꯧꯔꯒꯦ ꯍꯧꯖꯤꯛ ꯑꯗꯣ ꯁꯤꯗꯒꯤ ꯄꯥꯅꯤꯄꯨꯔꯤꯁꯦ ꯍꯥꯟꯅ ꯆꯥꯔꯒꯦꯕꯀꯣ ꯑꯩꯈꯣꯏ ꯉꯁꯤꯁꯦ ꯃꯌꯥꯝ ꯈꯤꯇꯪꯒꯤ ꯀꯩꯅꯣ ꯑꯣꯏꯔꯦ ꯈꯤꯇꯪ ꯆꯤꯜꯂꯦ ꯐꯝꯃꯤꯁꯦ ꯀꯩꯒꯤ ꯍꯥꯏꯗꯤꯅꯦ ꯃꯆꯥꯁꯤꯡꯁꯦ ꯑꯅꯣꯏ ꯑꯅꯣꯏꯕ ꯉꯥꯛꯇꯅꯦꯕ ꯑꯗꯨꯗꯨꯅꯅꯦ ꯐꯝꯕꯁꯤꯒ ꯈꯤꯇꯪ ꯀꯩꯅꯣ ꯑꯣꯏꯔꯦ ꯑꯗꯨꯅꯤ ꯃꯌꯥꯝꯗꯣ ꯐꯝꯕꯁꯤ ꯈꯤꯇꯪꯗꯤ ꯍꯥꯏꯗꯤ ꯀꯩꯅꯣ ꯑꯣꯏꯗ꯭ꯔꯦ ꯑꯗꯨ ꯑꯣꯏꯔꯁꯨ ꯃꯌꯥꯝ ꯁꯨꯝ ꯂꯖꯤꯡꯀꯣ ꯑꯗꯨꯗꯤ ꯆꯥꯕ ꯍꯧꯔꯒꯦ ꯍꯧꯔꯁꯤ ꯆꯥꯕꯁꯦ ꯆꯥꯅꯔꯁꯤ ꯑꯗꯣ ꯏꯆꯥꯅꯨꯄꯥꯒꯤ ꯈꯤꯇꯪ ꯈꯥꯏꯗꯣꯛꯄꯤꯔꯒꯦꯕ ꯑꯦꯛꯆꯨꯂꯤ ꯃꯌꯥꯝ ꯄꯥꯅꯤꯄꯨꯔꯤꯁꯦꯀꯣ ꯌꯥꯝꯗꯤ ꯌꯥꯝꯗꯦꯀꯣ ꯀꯩꯒꯤꯅꯣ ꯍꯥꯏꯗꯤꯅꯦ ꯑꯩꯈꯣꯏ ꯏꯆꯟꯅꯨꯄꯤꯁꯤꯅꯅꯦ ꯂꯩꯔꯛꯏꯅꯦꯕ ꯃꯥꯁꯦ ꯈꯪꯖꯄꯣꯠꯇꯦ ꯃꯥꯗꯤ ꯑꯉꯥꯡ ꯃꯊꯛꯇꯒꯤꯅꯦ ꯂꯩꯖꯔꯛꯏꯅꯦꯕ ꯑꯗꯨꯒꯗꯤ ꯑꯉꯥꯡꯁꯤꯅ ꯑꯩꯅ ꯍꯥꯏꯕ ꯆꯥꯃꯟꯈ꯭ꯔꯦꯅ ꯑꯗꯨꯗꯤ ꯑꯩꯈꯣꯏꯁꯨ ꯈꯔ ꯆꯥꯔꯁꯦꯅꯅꯦ ꯁꯨꯝ ꯀꯩꯅꯣ ꯇꯧꯔꯤꯅꯦꯕ ꯑꯗꯨꯅꯤ ꯃꯌꯥꯝꯗꯨꯗꯤ ꯏꯆꯥꯅꯨꯄꯥꯒꯤ ꯈꯤꯇꯪ ꯈꯥꯏꯗꯣꯛꯄꯤꯔꯒꯦ ꯑꯗꯣ ꯃꯦꯒꯤ ꯀꯩꯀꯥ ꯃꯌꯥꯝ ꯑꯗꯨꯝ ꯆꯥꯒꯗꯕꯗꯣ ꯑꯩꯈꯣꯏ ꯃꯦꯒꯤ ꯍꯩꯅꯗꯕ ꯃꯤꯁꯨ ꯌꯥꯎꯋꯦꯕ ꯑꯩꯈꯣꯏ ꯏꯆꯟꯅꯨꯄꯤꯁꯦ ꯃꯦꯒꯤ ꯍꯩꯅꯗꯦ ꯑꯁꯤ ꯏꯆꯟꯅꯨꯄꯤ ꯍꯥꯏꯁꯦ ꯃꯌꯥꯝ ꯀꯩꯅꯣꯁꯤꯗꯤꯀꯣ ꯑꯃꯁꯦ ꯑꯍꯟꯁꯤ ꯑꯁꯤ ꯃꯥ ꯃꯦꯒꯤ ꯍꯩꯅꯗꯤꯌꯦ ꯑꯁꯤ ꯍꯥꯟꯅ ꯄꯤꯖꯈꯤꯒꯦ ꯑꯣ ꯁꯅꯥ ꯂꯥꯛꯑꯣ ꯁꯦ ꯆꯥꯔꯣ ꯂꯥꯛꯑꯣ ꯆꯥꯃꯣꯗ ꯄꯨꯔꯛꯑꯣ ꯃꯔꯝ ꯑꯗꯣ ꯃꯌꯥꯝ ꯆꯥꯕ ꯍꯧꯔꯒꯦ ꯑꯩꯈꯣꯏ ꯑꯃꯨꯛꯀ ꯆꯥꯕ ꯍꯧꯔꯒꯦ ꯃꯣꯕꯥꯏꯜꯁꯦ ꯑꯃꯨꯛ ꯈꯤꯇꯪ ꯍꯥꯏꯗꯤ ꯑꯃꯨꯛ ꯈꯤꯇꯪ ꯖꯨꯝꯒꯠꯍꯜꯂꯦꯕ ꯀꯩꯅꯣ ꯍꯥꯏꯗꯤ ꯎꯗ꯭ꯔꯗꯤ ꯑꯃꯨꯛ ꯃꯁꯛꯁꯦ ꯅꯨꯡꯉꯥꯏꯗꯅ ꯑꯗꯨꯗꯨꯅ ꯍꯥꯏꯗꯤ ꯃꯁꯛ ꯎꯗ꯭ꯔꯗꯤ ꯚꯤꯗꯤꯑꯣꯁꯦ ꯌꯦꯡꯕ ꯅꯨꯡꯉꯥꯏꯇꯦꯗꯅꯀꯣ ꯑꯗꯨꯗꯤ ꯆꯥꯕ ꯍꯧꯔꯒꯦ ꯃꯌꯥꯝ ꯆꯤꯟꯅꯗꯤ ꯆꯥꯗꯣꯏꯁꯦ ꯏꯪꯊꯝꯊꯥ ꯍꯥꯏꯁꯦ ꯈꯤꯇꯪ ꯆꯤꯟꯅ ꯆꯥꯔꯒ ꯍꯥꯎꯕ ꯍꯦꯟꯕꯅꯤ ꯑꯗꯨꯅꯤ ꯍꯥꯏꯗꯣ ꯏꯪꯊꯝꯊꯥꯁꯨ ꯂꯣꯏꯔꯛꯇꯣꯔꯦ ꯃꯌꯥꯝ ꯃꯂꯥꯡꯗ ꯑꯣꯏꯗꯣꯏ ꯁꯔꯨꯛꯄꯨꯗꯤ ꯏꯪꯊꯝꯊꯥꯗꯤ ꯅꯨꯡꯉꯥꯏ ꯑꯩꯗꯤ ꯑꯁꯤ ꯑꯗꯨꯝ ꯈꯨꯠꯅ ꯑꯗꯨꯝ ꯄꯥꯏꯔꯒꯦ ꯈꯨꯠꯅ ꯄꯥꯏꯔꯒꯦ ꯀꯩꯅꯣ ꯐꯔꯦ ꯅꯨꯡꯉꯥꯏꯔꯦ ꯆꯥꯃꯁ ꯄꯥꯏꯔꯒꯦ ꯑꯗꯣ ꯃꯌꯥꯝ ꯆꯥꯖꯔꯒꯦꯀꯣ ꯍꯥꯎꯔꯤ ꯃꯌꯥꯝ ꯁꯤꯁꯦ ꯁꯤꯜꯆꯔꯒꯤ ꯄꯥꯅꯤꯄꯨꯔꯤꯁꯦ ꯌꯥꯝ ꯍꯥꯎꯏ ꯃꯌꯥꯝꯁꯨ ꯆꯥꯕꯤꯌꯨ ꯍꯥꯏꯗꯤ ꯁꯤꯜꯆꯔꯒꯤꯅꯦ ꯍꯥꯏꯔꯦꯅ ꯁꯤꯜꯆꯔꯒꯤ ꯄꯨꯝꯅꯃꯛ ꯍꯥꯎꯕ ꯅꯠꯇꯦ ꯍꯧꯖꯤꯛꯀꯤ ꯅꯨꯄꯥꯗꯣ ꯅꯨꯄꯥꯗꯣ ꯌꯥꯝ ꯍꯥꯎꯏ ꯁꯤꯒꯒꯤ ꯊꯦꯂꯥ ꯍꯥꯏꯗꯤ ꯃꯩ ꯊꯦꯂꯥꯒ ꯊꯣꯛꯄꯗ ꯗꯨꯀꯥꯟ ꯁꯤ ꯇꯥꯟ ꯍꯦꯛ ꯊꯣꯛꯄꯅꯦ ꯁꯩꯒꯤ ꯂꯣꯟꯖꯟꯕꯗꯣ ꯌꯥꯝ ꯐꯖꯅꯗꯤ ꯎꯗ꯭ꯔꯦꯀꯣ ꯍꯥꯏꯗꯤ ꯀꯩꯅꯣꯁꯦ ꯅꯨꯡꯉꯥꯏꯇ꯭ꯔꯦ ꯃꯥꯏꯁꯦ ꯈꯤꯟꯁꯦ ꯑꯃ ꯆꯥꯗ꯭ꯔꯦ ꯑꯇꯣꯞꯄ ꯄꯣꯠ ꯆꯥꯕ ꯑꯣꯏꯗꯤꯅꯦ ꯑꯇꯣꯞꯄ ꯄꯣꯠ ꯆꯥꯕ ꯑꯣꯏꯗꯤ ꯄꯥꯅꯤꯄꯨꯔꯤ ꯆꯥꯕꯗ ꯉꯁꯥꯏ ꯍꯥꯞꯆꯜꯂꯦꯗꯣ ꯏꯁꯤꯡꯃꯨꯛ ꯀꯟꯗꯣꯔꯦ ꯃꯥꯏ ꯃꯍꯤꯁꯤꯃꯨꯛ ꯑꯗꯨꯅꯁꯨ ꯀꯩꯅꯣ ꯇꯧꯔꯦꯕ ꯂꯥꯡꯕ ꯈꯣꯠꯄꯁꯦ ꯃꯤꯁꯦ ꯈꯔ ꯆꯤꯜꯂꯕꯅꯤꯅ ꯍꯥꯎꯗꯤ ꯌꯥꯝ ꯍꯥꯎꯋꯤ ꯃꯌꯥꯝ ꯑꯁꯦꯡꯕ ꯂꯣꯏꯔꯒ ꯁꯤ ꯊꯨꯝ ꯊꯥꯛꯆꯔꯀꯣ ꯌꯥꯝ ꯂꯩ
ꯆꯥꯕꯁꯤꯗꯤ ꯃꯌꯥꯝ ꯑꯩꯈꯣꯏ ꯆꯥꯕꯗꯗꯤ ꯆꯠꯂꯤ ꯑꯃꯕꯨ ꯍꯟꯕꯗ ꯑꯃꯕ ꯏꯪꯂꯤ ꯁꯦꯝꯃꯦ ꯇꯣ ꯅꯪ ꯊꯛꯇ꯭ꯔꯦ ꯑꯩ ꯀꯌꯥꯝ ꯅꯪ ꯊꯛꯏꯅꯣ ꯁꯨꯝꯕꯁꯤ ꯊꯛꯆꯅꯤꯡꯗ꯭ꯔꯕ ꯑꯩꯅ ꯃꯌꯥꯝ ꯆꯤꯞꯁ ꯑꯃꯨꯛ ꯆꯥꯔꯒꯦ ꯆꯤꯞꯁꯇꯤ ꯎꯗ꯭ꯔꯦ ꯑꯩꯗꯤ ꯈꯪꯗꯦ ꯃꯣꯏ ꯁꯤꯡꯖꯥꯡ ꯉꯟꯅ ꯂꯥꯛꯀꯅꯤꯅ ꯅꯪ ꯂꯣꯏꯔꯦ ꯊꯕꯛ ꯏꯟꯖꯥꯡ ꯂꯣꯏꯔꯦ ꯅꯝꯕꯔ ꯇꯧꯕꯒꯤ ꯅꯝꯕꯔ 2ꯗ ꯇꯥꯎꯔꯦ ꯂꯥꯏ ꯊꯝꯕꯒꯤ ꯅꯪꯁꯨ ꯀꯨꯝꯅꯕ꯭ꯔꯣ ꯃꯣꯏ ꯊꯥꯎꯗꯣ ꯇꯥꯈꯤꯕ ꯃꯌꯥꯝ ꯏꯋꯥꯡ ꯍꯥꯏꯗꯨꯔꯥ ꯑꯩꯈꯣꯏ ꯏꯆꯦ ꯏꯆꯟꯅꯨꯄꯤꯁꯦ ꯌꯥꯝ ꯐꯥꯒꯤ ꯇꯧꯒꯜꯂꯦꯕ ꯃꯥꯁꯦ ꯑꯗꯨꯗꯣ ꯉꯁꯤ ꯑꯍꯥꯟꯕ ꯂꯥꯛꯆꯔꯤꯅꯤꯅꯅꯦ ꯌꯥꯝ ꯋꯥ ꯉꯥꯡꯗ꯭ꯔꯦ ꯐꯥꯒꯤꯁꯨ ꯌꯥꯝ ꯇꯧꯗ꯭ꯔꯦ ꯑꯗꯣ ꯑꯗꯨꯝ ꯊꯣꯛꯂꯛꯑꯒꯗꯤ ꯑꯩꯒꯤ ꯕ꯭ꯂꯣꯛꯇ ꯃꯌꯥꯝ ꯆꯥꯎꯔꯛꯑꯗꯤ ꯃꯥꯁꯨ ꯁꯨꯝ ꯆꯥꯎꯔꯛꯀꯅꯤ ꯍꯥꯏꯗꯤ ꯃꯥꯅ ꯁꯨꯝ ꯂꯥꯛꯄ ꯃꯇꯝꯗꯀꯣ ꯀꯩꯅꯣ ꯇꯧꯔꯗꯤ ꯑꯗꯨꯝ ꯆꯥꯎꯔꯛꯀꯅꯤ ꯑꯗꯣ ꯐꯥꯒꯤꯁꯨ ꯑꯗꯨꯝ ꯇꯧꯒꯜꯂꯤ ꯋꯥꯔꯤ ꯁꯨꯅꯕꯁꯨ ꯌꯥꯝ ꯅꯨꯡꯉꯥꯏꯔꯦ ꯉꯁꯤꯗꯤ ꯃꯥ ꯌꯥꯝ ꯉꯥꯡꯗ꯭ꯔꯦ ꯀꯩꯅ ꯍꯥꯏꯗꯤ ꯈꯤꯇꯪ ꯉꯁꯤ ꯈꯤꯇꯪ ꯋꯥꯔꯦ ꯋꯥꯁꯨ ꯋꯥꯔꯦ ꯍꯥꯏꯗꯤ ꯑꯌꯨꯛꯇꯒꯤꯅꯦ ꯃꯥ ꯑꯩꯈꯣꯏ ꯏꯆꯟꯅꯨꯄꯤꯁꯤꯒ ꯊꯕꯛ ꯑꯃ ꯆꯠꯃꯤꯟꯅꯔꯨꯏꯅꯦꯕ ꯑꯗꯣ ꯃꯣꯏ ꯍꯧꯖꯤꯛꯇ ꯂꯥꯛꯏꯅꯤ ꯃꯣꯏ ꯆꯥꯛꯇꯤ ꯏꯆꯟꯅꯨꯄꯤꯁꯤꯒꯤ ꯌꯨꯝꯗ ꯆꯥꯔꯦꯕ ꯑꯩꯈꯣꯏ ꯏꯆꯟꯅꯨꯄꯤ ꯑꯇꯣꯝꯕꯒꯤ ꯌꯨꯝꯗ ꯑꯇꯩ ꯋꯥꯔꯤ ꯀꯩꯀꯩ ꯍꯥꯏꯔꯕ ꯋꯥꯔꯤ ꯁꯨꯅꯗꯗꯤ ꯅꯨꯡꯉꯥꯏꯇꯦ ꯃꯌꯥꯝꯁꯦ ꯃꯣꯕꯥꯏꯜꯁꯦ ꯀꯩꯅꯣ ꯇꯧꯈ꯭ꯔꯒꯗꯤ ꯋꯥꯔꯤ ꯈꯛꯇꯪ ꯊꯣꯛꯂꯛꯇꯣꯏꯅꯦꯕ ꯑꯗꯣ ꯋꯥꯔꯤꯁꯦ ꯑꯝꯇ ꯂꯣꯏꯅ ꯌꯥꯗ꯭ꯔꯦ ꯊꯣꯛꯂꯛꯑꯣ ꯌꯥꯗ꯭ꯔꯦ ꯑꯩ ꯉꯁꯤ ꯀꯟꯅ ꯆꯥꯏ ꯈꯔ ꯆꯥꯕꯅꯤꯅ ꯋꯥ ꯉꯥꯡꯅꯤꯡꯗꯦ ꯑꯩꯗꯤ ꯉꯥꯡꯕꯒ ꯉꯝꯗ꯭ꯔꯦ ꯁ꯭ꯋꯥꯏ ꯌꯧꯔꯦ ꯊꯜꯂꯛꯇꯅ ꯃꯌꯥꯝ ꯋꯥꯔꯧꯕꯤꯒꯅꯨ ꯑꯩ ꯉꯥꯡꯕ ꯉꯝꯗ꯭ꯔꯦ ꯆꯥꯛ ꯊꯦꯡꯅ ꯆꯥꯏꯌꯦꯕ ꯆꯥꯛ ꯂꯣꯏꯗꯦ ꯅꯪ ꯆꯥꯛꯇꯣ ꯀꯥꯞꯇꯣꯏꯗꯤ ꯈꯪꯉꯦ ꯂꯣꯏꯔꯛꯄꯗ ꯄꯨꯡ 3 ꯇꯥꯔꯦ ꯆꯥꯛ ꯆꯥꯁꯤ ꯊꯨꯡꯍꯜꯂꯦ ꯑꯗꯨꯗꯤ ꯃꯌꯥꯝ ꯑꯗꯣ ꯑꯩꯈꯣꯏ ꯍꯩꯁꯨ ꯑꯃꯨꯛ ꯆꯥꯔꯛꯈꯤꯗꯣꯏꯅꯤ ꯍꯥꯎꯔꯦ ꯑꯩ ꯉꯁꯤ ꯑꯍꯥꯟꯕꯩ ꯅꯨꯃꯤꯠꯀꯤ ꯌꯨꯝꯗ ꯂꯥꯛꯄꯅꯤ ꯑꯅꯤꯔꯛ ꯁꯨꯕꯅꯤ ꯃꯗꯨꯝ ꯁꯪꯒꯥꯕꯗ ꯑꯃ ꯑꯗꯨꯝ ꯁꯪꯒꯥꯕꯗ ꯑꯃ ꯉꯁꯤꯒ ꯑꯅꯤꯔꯛ ꯑꯇꯩꯁꯨ ꯃꯌꯥꯝ ꯂꯥꯛꯈꯤꯅꯤ ꯃꯌꯥꯝ ꯇꯣꯏ ꯇꯣꯏ ꯀꯧꯔꯝꯅꯤ ꯍꯧꯖꯤꯛ ꯃꯌꯥꯝ ꯍꯧꯖꯤꯛꯁꯤ ꯆꯥꯕ ꯍꯧꯔꯅꯤ ꯃꯣꯏ ꯋꯥꯒ ꯇꯥꯔꯨꯅꯨ ꯆꯥꯕ ꯇꯠꯇꯅꯤ ꯑꯩꯈꯣꯏꯗꯤ ꯆꯥꯕꯗ ꯃꯌꯥꯝ ꯀꯩꯅꯣꯅꯦ ꯆꯥꯕ ꯂꯣꯏꯗꯤ ꯏꯟꯊꯣꯛꯈ꯭ꯔꯦꯅꯦ ꯁꯤꯕꯨ ꯑꯗꯨ ꯆꯥꯅꯤꯡꯗ꯭ꯔꯦ ꯀꯩꯅꯣ ꯊꯨꯝꯕ꯭ꯔꯣ ꯆꯥꯔꯛꯇꯦ ꯑꯗꯨꯒꯤꯒ ꯀꯩꯅꯣꯅꯦ ꯀꯩꯅꯣꯅꯦ ꯃꯤꯠꯇ ꯆꯣꯡꯈ꯭ꯔꯦ ꯃꯌꯥꯝ ꯏꯁꯄ꯭ꯔꯥꯏꯠꯄꯨ ꯃꯤꯠꯇ ꯆꯣꯡꯉꯤꯅꯦ ꯀꯩꯁꯨꯗꯤ ꯇꯧꯗ꯭ꯔꯦꯗ ꯃꯤꯠꯀ ꯂꯣꯏ ꯁꯤꯟꯖꯔꯅꯤ ꯑꯩꯈꯣꯏ ꯚꯤꯎ ꯀꯌꯥꯝ ꯌꯦꯡꯉꯛꯈ꯭ꯔꯕꯗꯣ ꯃꯌꯥꯝ ꯃꯣꯏ ꯑꯅꯤꯁꯦ ꯉꯁꯤ ꯂꯩꯍꯟꯈ꯭ꯔꯒꯦ ꯃꯣꯏꯅꯤꯒꯤ ꯅꯨꯄꯥꯗꯨꯗꯤ ꯑꯩꯒꯤ ꯃꯈꯥ ꯑꯣꯏꯔꯕꯅꯤꯅꯀꯣ ꯑꯗꯣ ꯑꯩꯅ ꯑꯗꯨꯝ ꯀꯩꯅꯣ ꯑꯣꯏꯔꯅꯦꯕ ꯃꯣꯏ ꯍꯦꯔꯣ ꯍꯥꯏꯔꯒ ꯃꯥꯏ ꯑꯩꯒꯤ ꯅꯨꯄꯥꯗꯨꯅ ꯆꯥꯔꯛꯀꯗ꯭ꯔꯥ ꯈꯪꯗ꯭ꯔꯦ ꯅꯪ ꯅꯨꯄꯥꯅ ꯆꯥꯔꯛꯀꯗ꯭ꯔꯥ ꯅꯪꯉꯣꯟꯗ ꯁꯤ ꯂꯩꯕ ꯌꯥꯒꯗ꯭ꯔꯥ ꯉꯁꯤ ꯏꯔꯥꯏ ꯃꯌꯥꯝ ꯑꯩꯅ ꯅꯍꯥꯟ ꯄ꯭ꯔꯦꯡ ꯇꯧꯕꯗꯣ ꯃꯉꯣꯟꯗꯗꯤ ꯈꯣꯡꯎꯞ ꯃꯥꯡꯈꯤꯕꯒꯤꯗꯣ ꯉꯁꯤꯐꯥꯎ ꯐꯪꯗ꯭ꯔꯤ ꯃꯥꯀꯤꯁꯨ ꯑꯩꯅ ꯇꯧꯔꯛꯈꯤꯅꯤ ꯃꯌꯥꯝ ꯆꯦꯛꯁꯤꯜꯂꯨ ꯍꯥꯏꯅꯤ ꯑꯗꯣ ꯃꯥꯅ ꯐꯣꯟ ꯇꯧꯔꯛꯄ ꯈꯨꯗꯤꯡꯒꯤ ꯃꯌꯥꯝ ꯑꯩ ꯄ꯭ꯔꯦꯡꯂ hanggang loy nata. Ano man kung gusto mo yan kasi bukong di. Mga so luwang mo talaga bukong di. Mga so. Wait naman siya makan mani. Matam pun madamagan mo ka ng ngayon. Pagre. Yan mo ko na dilin eh.